Oza, ai hawjikti ozana ningthina takpi tambibadagi mahai masing ningthina khangba haiba misak haibadu oiba ngamjare. Ibungo madu pumnamak nangna thawai yaujaba hotnaba kanba adugi mahaini. Oza, masi pumnamak ozana aibu ningthina takpi tambibagini. Ai ozagi mafamda karigumba dakhina amatang pijage. Ozana apamba amatangdi haibiyu. Ibungo karigi dakhina none aidi dakhinaga amatta pamde. Oza ama oirubana nakhoibu na haina singning hainaba takpi tambiba haibase aigi thawni. Ozana aibu asuk kuina mahai masing tambirakpa ase ozana sel amata lawbirakte. Hawjikti ai ihai ising ningthina haijare. Aduna aina ozagi mafamda dakhina amadi pigi haina lepjare. Ozana khwaidagi pamba amatangdi nacha aingonda takpiyu. Phare ibungo nangna yadrabadina ozagi apamba ama hairage munna tawko. Taibang sembiba mapuna miyoiba aikhoina tawgadaba miyoiba aikhoina chatgadaba chana kanglon hauna lonchat mayam ama yauba lairik amadi lay. Lairik adu aina yamnadi pamjabani. Adubu kaidawrage oza. Lairik adu mafam kadaida laibage. Nachana ozagi damakta lairik adu soidana lawjaruge. Ibungo lairik adu nangna tarai na purakpa ngamloi. Aigumba oza kaya amana lairik adu paning na paba phangkidrabani. Oza, lairik adubu mafam kadaida laibage. Aina ngasi wasakliba asini. Ozana pamjaba lairik adu aina soidana ozagi mafamda dakhina oina pigani. Lairik adugi matangda amadi lairik adugi laifam nacha aingonda takpiro. Phare ibungo nangi wakhalna adu yaurabadi ai lairik adugi matangda wari lirage. Nongma laigi masak oiraba oza guru mayam amana lairik adubu pukning changna paringai khanghaudana hingchabi ama laktuna magi mahai masing sijinaraga lairik adubu puduna pairaga chatkirami. Hingchabi haiba oza. Phare adudi oza hingchabi adugi laifam nacha aingonda takpiro. Aina soidana hingchabi adubu maithiba piramlaga layoiraba lairik adubu puduna ozagi mafamda dakhina oina katpa ngamba oijage. Ibungo nangi na thawna adu aina thagatli. Hingchabi adubu maithiba piba nangna soidana ngamgani. Yengu ozana hingchabi adugi laifam taklage. Nongchup lomda sum leptana chatlu. Aduga yamna sauraba singsang napom ama thengnagani. Singsang napom aduda hingchabi adu soidana lairamgani. Nang yamna cheksinna chatlu. Se masi lausilu. Asamba posak natte. Matik magun lairaba yai matumni. Nangna masi tangai phadaba matamda khak sijinauko. Phagani oza. Oh, masida uriba achauba yum masi hingchabi adugi yum soidana oiramgani. Phare, ai yum masida lona changsilage. Masida lairiba larik ase soidana oiramlani. Phare, ai hingchabi asina tumlingaida larik ase lona pukhrage.
ꯑꯗꯨꯕꯨ ꯂꯥꯏꯔꯤꯛ ꯑꯁꯤꯗꯤ ꯑꯣꯟꯊꯣꯛꯅ ꯆꯥꯎꯈ꯭ꯔꯦꯗ ꯑꯩꯅ ꯂꯥꯏꯔꯤꯛ ꯑꯁꯤ ꯊꯥꯡꯅꯕ ꯍꯣꯠꯅꯗꯨꯅ ꯂꯩꯔꯗꯤ ꯍꯤꯡꯆꯥꯕꯤ ꯑꯁꯤꯅ ꯑꯩꯕꯨ ꯏꯔꯥꯏ ꯂꯥꯏꯅ ꯐꯥꯈ꯭ꯔꯅꯤ ꯍꯤꯡꯆꯥꯕꯤꯒꯤ ꯃꯅꯥꯛꯇ ꯂꯩꯔꯤꯕ ꯆꯥꯎꯈ꯭ꯔꯕ ꯂꯥꯏꯔꯤꯛ ꯑꯁꯤ ꯄꯤꯛꯇ꯭ꯔꯨ ꯄꯤꯛꯁꯜꯍꯟꯕꯤꯔꯣ ꯑꯩꯅ ꯃꯤ ꯆꯥꯅꯤꯡꯂꯛꯄꯁꯦ ꯌꯥꯝꯅ ꯀꯨꯏꯔꯕꯅꯤ ꯉꯁꯤꯗꯤ ꯅꯈꯣꯡꯅ ꯊꯣꯡꯅ ꯂꯥꯛꯂꯕꯅꯤꯅ ꯑꯩꯅ ꯅꯪꯕꯨ ꯆꯥꯕ ꯇꯥꯔꯦꯗꯣ ꯍꯩ ꯅꯨꯄꯥ ꯅꯪ ꯀꯅꯥꯅꯣ ꯀꯔꯤꯒꯤ ꯂꯥꯛꯄꯅꯣ ꯑꯗꯨꯒ ꯑꯩꯒꯤ ꯃꯐꯝ ꯑꯁꯤꯗ ꯀꯩꯗꯧꯕ ꯂꯥꯛꯄꯅꯣ ꯍꯥꯏꯕꯗꯨꯗꯤ ꯁꯦꯡꯅ ꯍꯥꯏꯌꯨ ꯑꯩꯒꯤ ꯃꯤꯡ ꯄꯥꯏꯈꯣꯝꯕ ꯀꯧꯏ ꯑꯩꯁꯦ ꯅꯪꯅ ꯂꯩꯔꯤꯕ ꯆꯤꯡꯖꯥꯎ ꯑꯁꯤꯗꯒꯤ ꯅꯣꯡꯄꯣꯛ ꯄꯥꯡꯅ ꯁꯨꯝ ꯆꯠꯂꯒ ꯂꯩꯕ ꯂꯝ ꯑꯗꯨꯗꯒꯤ ꯂꯥꯛꯄꯅꯤ ꯉꯁꯤꯗꯤ ꯑꯩꯅ ꯅꯪꯕꯨ ꯆꯥꯕ ꯇꯥꯔꯦ ꯑꯗꯨꯕꯨ ꯅꯪ ꯀꯔꯤ ꯇꯧꯕ ꯂꯥꯛꯄꯅꯣ ꯍꯥꯏꯕꯗꯨꯗꯤ ꯁꯦꯡꯅ ꯍꯥꯏꯌꯨ ꯑꯩꯁꯦ ꯅꯤꯡꯊꯧ ꯃꯥꯔꯖꯤꯡꯈꯣꯝꯕꯅ ꯅꯪꯒꯤ ꯅꯅꯥꯏ ꯑꯣꯏꯔꯁꯨ ꯍꯥꯏꯅ ꯊꯥꯔꯛꯄꯅꯤ ꯑꯩꯈꯣꯏꯒꯤ ꯏꯅꯤꯡꯊꯧꯅ ꯅꯪꯕꯨ ꯏꯀꯥꯏ ꯈꯨꯝꯅꯕꯁꯨ ꯎꯠꯂꯛꯏ ꯑꯗꯨꯅ ꯑꯩ ꯅꯪꯒ ꯊꯦꯡꯅꯕꯁꯦ ꯌꯥꯝꯅ ꯅꯨꯡꯉꯥꯏꯔꯦ ꯅꯣꯏꯒꯤ ꯅꯤꯡꯊꯧ ꯑꯗꯣ ꯑꯩꯕꯨꯗꯤ ꯀꯤꯗꯤ ꯀꯤꯕ ꯖꯥꯠꯅꯤꯗꯅ ꯑꯗꯨ ꯑꯣꯏꯔꯕꯁꯨ ꯑꯩ ꯅꯪꯕꯨ ꯁꯣꯏꯗꯅ ꯆꯥꯔꯒꯅꯤ ꯑꯃꯨꯛꯇ ꯉꯥꯏꯕꯤꯈꯣ ꯅꯪꯅ ꯑꯩꯁꯦ ꯁꯣꯏꯗꯅ ꯆꯥꯒꯗꯕ ꯂꯩꯔꯕꯅꯤ ꯑꯗꯨꯕꯨ ꯑꯩꯒꯤ ꯏꯁꯥꯁꯦ ꯃꯣꯠꯄꯅꯁꯨ ꯌꯥꯗ꯭ꯔꯦ ꯑꯁꯨꯛ ꯁꯥꯡꯈ꯭ꯔꯕ ꯂꯝꯕꯤ ꯑꯁꯤ ꯂꯥꯛꯄꯒꯤ ꯏꯁꯥ ꯑꯁꯤꯁꯨ ꯃꯅꯝ ꯅꯝꯊꯤꯔꯦ ꯑꯗꯨꯅ ꯑꯩ ꯏꯔꯨ ꯍꯥꯟꯅ ꯑꯃꯨꯛꯇ ꯂꯨꯖꯔꯨꯈꯤꯒꯦ ꯑꯗꯨꯒ ꯅꯪꯅ ꯑꯗꯨꯝ ꯆꯥꯖꯔꯣ ꯍꯦ ꯅꯨꯄꯥ ꯅꯪꯅ ꯑꯩꯁꯤꯕꯨ ꯌꯥꯝꯅ ꯄꯪꯕ ꯃꯤ ꯑꯣꯏꯅ ꯎꯔꯨꯔꯕꯣ 이루 루르르게 하이라가 아이나 헥다 야라가드로 낭나 이루 루바 사라가 로나 센키게 토랑리바도 아이 로이나 강인해 नत्ते नंगना फत्तब खल्ले अईदी इनिंगथौ मार्जिंखोंबना नंगी ननाई ओइरुरो हाइना थारकलबा मिसक अमनी अईना कैदौनुंगदसु लोना चेलोय फरे अदुदी नंग इरु लुरुरो अईना नंगी नख्वांगदा थौरी अमदी पुनगनी चलो इरुलु जरूरो अदुगा अईना हंगलकपा वा खुदिंगमक नंगना खुमलकदबनी वारी साबदी लेप्पा यादे हे नुपा इसिंग अदु साब्रा इंब्रा इस मसीगी इसिंगसिदी यामना इंगी है नंगबु सट सट लोसिलुने अई पुकसे यामना लामलबनी अईबु मतौ करमना नानथोकनी माना सुमवा हंगलकलबनीना खुमदबदी यारोय फरे मसीगी उपांबी असे मसीदा ओइने हेक्ता थौरी असे पुनसिलगे हे उपांबी नंगना आइगी इहुत सिंदुना हिंसाबी असिना हंगलकपा वहंग खुदिंगमकी पाउखुम पिबिउको लोइद्रिबरो नंगबो इरु लुबदो यामना नुंगाइरबरो लोइगदौरे नंगी मसीगी तुरेल असिदी यामना नुंगाइ हे नुपा नंग यामना कुइमनख्रे लोइद्रिबरो हौजिकफो लोइदौरे ngaihakta ngaire इश करिनो ऐ
ꯑꯩꯒꯤ ꯂꯥꯏꯔꯤꯛ ꯑꯗꯨꯗꯤ ꯀꯔꯥꯏꯗ ꯆꯠꯈ꯭ꯔꯦ? ꯍꯦ ꯅꯨꯄꯥ, ꯅꯪ ꯂꯩꯔꯝꯕꯗꯣ ꯈꯪꯒꯅꯤ! ꯍꯦ ꯅꯨꯄꯥ, ꯅꯪꯅ ꯂꯩꯔꯤꯕꯁꯤ ꯀꯗꯥꯏꯗꯅꯣ? ꯑꯩ ꯁꯤꯗ ꯂꯩꯌꯦ, ꯅꯪ ꯎꯗ꯭ꯔꯕꯣ? ꯌꯥ! ꯑꯩꯉꯣꯟꯗ ꯅꯝꯊꯥꯛ ꯇꯧꯕ ꯈꯪꯒꯅꯤꯗꯣ ꯉꯁꯤꯗꯤ! ꯆꯥꯎꯈ꯭ꯔꯕ ꯆꯤꯡꯁꯥꯡ ꯑꯁꯦ ꯑꯩꯅ ꯍꯦꯛ ꯂꯥꯟꯊꯣꯛꯈꯤꯕꯒ ꯑꯀꯟꯕ ꯅꯣꯡꯂꯩ ꯅꯨꯡꯁꯤꯠꯅ ꯃꯐꯝ ꯑꯁꯦ ꯊꯛ ꯊꯛ ꯅꯤꯛꯍꯟꯕꯤꯌꯨ꯫ ꯇꯝꯊꯤꯔꯕ ꯁꯥ ꯀꯩꯅ ꯄꯤꯛ ꯊꯜꯍꯟꯕꯤꯌꯨ꯫ ꯑꯣꯖꯥ, ꯅꯆꯥ ꯂꯥꯛꯆꯔꯦ꯫ ꯄꯥꯏꯈꯣꯝꯕ, ꯅꯍꯥꯛ ꯂꯥꯛꯂꯕ꯭ꯔꯥ? ꯑꯩ ꯅꯪꯕꯨ ꯂꯥꯛꯄ ꯉꯥꯏꯔꯝꯂꯤꯕꯅꯤ꯫ ꯑꯣꯖꯥ, ꯁꯦ, ꯃꯁꯤ ꯂꯧꯁꯤꯟꯕꯤꯌꯨ꯫ ꯅꯆꯥ ꯑꯩꯅ ꯑꯣꯖꯥꯒꯤ ꯃꯐꯝꯗ ꯗꯈꯤꯅꯥ ꯑꯣꯏꯅ ꯀꯠꯆꯔꯕꯅꯤ꯫ ꯏꯕꯨꯡꯉꯣ, ꯅꯪꯒꯤ ꯅꯊꯧꯅꯥ ꯑꯗꯨ ꯑꯩꯅ ꯊꯥꯒꯠꯂꯤ꯫ ꯉꯁꯤ ꯐꯥꯎꯕꯗ ꯂꯥꯏꯔꯤꯛ ꯑꯁꯦ ꯀꯅꯥꯒꯨꯝꯕ ꯃꯤꯑꯣꯏ ꯑꯃꯠꯇꯅ ꯍꯤꯡꯆꯥꯕꯤ ꯑꯗꯨꯒꯤ ꯃꯈꯨꯠꯇꯒꯤ ꯂꯧꯕ ꯉꯝꯗ꯭ꯔꯤꯕꯅꯤ꯫ ꯉꯁꯤꯗꯤ ꯅꯪꯅ ꯑꯣꯖꯥꯒꯤ ꯊꯃꯣꯏꯕꯨ ꯄꯨꯡꯄꯦꯟ ꯄꯦꯜꯍꯜꯂꯦ꯫ ꯅꯪꯗꯤ ꯃꯤꯌꯥꯝ ꯂꯛꯇꯒꯤ ꯑꯊꯣꯏꯕꯅꯤ꯫ ꯑꯣꯖꯥ, ꯍꯤꯡꯆꯥꯕꯤ ꯑꯗꯨꯅ ꯑꯩꯕꯨ ꯍꯥꯠꯀꯗꯧꯕꯒꯤ ꯇꯥꯟꯅꯔꯛꯂꯦ꯫ ꯃꯇꯧ ꯀꯝꯗꯧꯅ ꯑꯩꯅ ꯍꯤꯡꯆꯥꯕꯤ ꯑꯁꯤꯕꯨ ꯃꯥꯏꯊꯤꯕ ꯄꯤꯒꯅꯤ? ꯏꯕꯨꯡꯉꯣ, ꯃꯗꯨꯒꯤꯗꯤ ꯅꯪ ꯀꯔꯤꯁꯨ ꯈꯜꯂꯨꯅꯨ꯫ ꯅꯪꯅ ꯑꯣꯖꯥꯒꯤ ꯑꯄꯥꯝꯕ ꯄꯨꯝꯕ ꯊꯨꯡꯍꯜꯂꯦ꯫ ꯍꯤꯡꯆꯥꯕꯤ ꯑꯁꯤꯗꯤ ꯑꯩꯅ ꯏꯂꯥꯏ ꯂꯥꯏꯅ ꯃꯥꯏꯊꯤꯕ ꯄꯤꯒꯅꯤ꯫ ꯅꯪ ꯋꯥꯔꯝꯂꯅꯤ, ꯄꯣꯊꯥꯖꯔꯨꯔꯣ꯫ ꯁꯦ, ꯂꯥꯏꯔꯤꯛ ꯑꯁꯦ ꯅꯤꯡꯊꯤꯅ ꯊꯝꯂꯨꯆꯣ꯫ ꯑꯩꯅ ꯍꯤꯡꯆꯥꯕꯤ ꯅꯪꯕꯨ ꯉꯥꯏꯔꯛꯂꯤꯕꯁꯦ ꯌꯥꯝꯅ ꯀꯨꯏꯔꯕꯅꯤ꯫ ꯐꯔꯦ, ꯉꯁꯤꯗꯤ ꯅꯪꯒꯤ ꯃꯇꯝ ꯂꯣꯏꯔꯦ꯫ ꯍꯦ ꯅꯨꯄꯥ, ꯑꯩꯒꯤ ꯂꯥꯏꯔꯤꯛ ꯑꯗꯨ ꯀꯔꯥꯏꯗ ꯂꯩ? ꯍꯨꯔꯥꯟꯕ ꯅꯨꯄꯥꯗꯨ ꯄꯨꯊꯣꯔꯛꯎ, ꯅꯠꯇ꯭ꯔꯕꯗꯤ ꯑꯩꯅ ꯅꯈꯣꯏ ꯂꯣꯏꯅ ꯆꯥꯊꯣꯛꯀꯅꯤ꯫ ꯅꯨꯄꯥ ꯑꯗꯨ ꯁ꯭ꯋꯥꯏꯗ ꯂꯩꯔꯦ ꯍꯥꯏꯕ ꯑꯩ ꯈꯪꯉꯤ꯫ ꯌꯥꯝꯅ ꯊꯨꯅ ꯄꯨꯊꯣꯔꯛꯑꯣ꯫ ꯉꯥꯏꯈꯣ, ꯑꯃꯨꯛꯇ ꯁꯥꯎꯒꯠꯈꯤꯅꯨ꯫ ꯑꯩꯅ ꯅꯪꯕꯨ ꯏꯀꯥꯏ ꯈꯨꯝꯅꯕ ꯎꯠꯆꯔꯤ꯫ ꯂꯥꯞꯅ ꯂꯥꯛꯄꯒꯤ ꯌꯥꯝꯅ ꯋꯥꯔꯝꯂꯅꯤ꯫ ꯑꯩꯅ ꯅꯪꯒꯤꯗꯃꯛ ꯆꯥꯅꯅꯕ ꯀꯌꯥ ꯑꯃ ꯁꯦꯝ ꯁꯥꯗꯨꯅ ꯊꯝꯂꯤ꯫ ꯃꯁꯤ ꯍꯥꯟꯅ ꯑꯃꯨꯛꯇ ꯆꯥꯈꯣ꯫ ꯆꯥꯗꯤ ꯆꯥꯅꯤꯡꯈ꯭ꯔꯦꯗ꯫ ꯐꯔꯦ ꯅꯨꯄꯥ, ꯑꯗꯨꯗꯤ ꯑꯩꯅ ꯆꯥꯒꯗꯕꯗꯨ ꯄꯨꯊꯣꯔꯛꯂꯣ꯫
ꯁꯤꯗꯤ ꯍꯥꯎꯈ꯭ꯔꯅꯤꯗ ꯁꯦ ꯍꯦꯛꯇ ꯆꯥꯔꯒꯦ 누빠 ꯅꯪꯅ ꯄꯤꯖꯔꯤꯕ ꯑꯁꯤꯗꯤ ꯌꯥꯝꯅ ꯍꯥꯎꯏꯅ ꯑꯁ ꯑꯩꯗꯤ ꯇꯨꯝꯕꯨ ꯇꯨꯝꯅꯤꯡꯂꯛꯂꯦꯗ ꯅꯍꯥꯛ ꯑꯁꯦ ꯌꯥꯝꯅ ꯁꯛꯇꯤ ꯂꯩ ꯍꯥꯏꯅ ꯑꯩꯅ ꯇꯥꯖꯩ ꯑꯗꯨꯒ ꯃꯇꯧ ꯀꯝꯗꯧꯅ ꯄꯥꯏꯈꯣꯝꯕ ꯍꯥꯏꯔꯤꯕ ꯏꯆꯝ ꯆꯝꯕ ꯅꯨꯄꯥ ꯑꯗꯨꯅ ꯅꯉꯣꯟꯗꯒꯤ ꯀꯝꯗꯧꯅ ꯂꯥꯏꯔꯤꯛ ꯑꯗꯨ ꯂꯧꯔꯤꯕꯅꯣ ꯑꯩꯅ ꯁꯨꯝ ꯈꯟꯕꯗ ꯅꯍꯥꯛ ꯑꯁꯦ ꯁꯛꯇꯤ ꯂꯩ ꯍꯥꯏꯅꯔꯤꯕ ꯑꯗꯨ ꯑꯣꯏꯗꯕ ꯁꯣꯏꯗꯅ ꯑꯣꯏꯔꯝꯒꯅꯤ ꯑꯩꯅꯁꯨ ꯅꯪꯕꯨ ꯁꯛꯇꯤ ꯂꯩ ꯍꯥꯏꯅ ꯈꯜꯂꯨꯕꯅꯤ ꯄꯨꯝꯅꯃꯛ ꯑꯗꯨ ꯑꯔꯥꯟꯕ ꯉꯥꯛꯇ ꯑꯣꯏꯔꯝꯂꯦ ꯅꯪ ꯑꯩꯒꯤ ꯁꯛꯇꯤ ꯌꯦꯡꯖꯒꯦ ꯍꯥꯏꯕ꯭ꯔꯣ ꯅꯪ ꯑꯩꯁꯦ ꯀꯅꯥꯅꯣ ꯈꯪꯗ꯭ꯔꯕ ꯃꯥꯜꯂꯦ ꯅꯍꯥꯛ ꯁꯛꯇꯤ ꯂꯩ ꯍꯥꯏꯕꯁꯤ ꯑꯩꯅ ꯀꯝꯗꯧꯅ ꯊꯥꯖꯒꯅꯤ ꯐꯔꯦ ꯑꯗꯨꯗꯤ ꯅꯪꯒꯤ ꯅꯁꯥ ꯑꯗꯨ ꯑꯇꯤꯌꯥ ꯐꯪꯅ ꯋꯥꯡꯅ ꯆꯥꯎꯊꯣꯛꯄ ꯉꯝꯒꯗ꯭ꯔꯥ ꯑꯗꯨ ꯑꯣꯏꯔꯕꯗꯤ ꯑꯩꯅ ꯅꯪꯕꯨ ꯊꯥꯖꯒꯅꯤ ꯍꯧꯖꯤꯛꯇꯤ ꯑꯩꯒꯤ ꯇꯧꯕ ꯉꯝꯕ ꯁꯛꯇꯤ ꯑꯗꯣ ꯅꯪ ꯌꯦꯡꯖꯔꯣ ꯑꯗꯨꯗꯤ ꯑꯩ ꯍꯧꯖꯤꯛ ꯈ꯭ꯋꯥꯏꯗꯒꯤ ꯆꯥꯎꯊꯣꯛꯄ ꯉꯝꯕ ꯁꯛꯇꯤ ꯑꯗꯨ ꯅꯨꯄꯥꯁꯤꯗ ꯑꯣꯜꯂꯒꯦ ꯅꯨꯄꯥ ꯎꯔꯕ ꯅꯠꯇ꯭ꯔꯥ ꯑꯩꯅ ꯈ꯭ꯋꯥꯏꯗꯒꯤ ꯆꯥꯎꯕ ꯉꯝꯕ ꯁꯛꯇꯤ ꯑꯣ ꯌꯥꯝꯅ ꯆꯥꯎꯊꯣꯛꯄ ꯋꯥꯡꯈꯠꯄ ꯍꯥꯏꯕꯗꯨꯗꯤ ꯅꯪꯅ ꯌꯥꯝꯅ ꯂꯥꯏꯅ ꯉꯝꯂꯦ ꯑꯗꯨꯗꯤ ꯅꯪꯅ ꯉꯝꯂꯕꯗꯤ ꯍꯋꯥꯏ ꯃꯔꯨꯃꯨꯛ ꯄꯤꯛꯁꯜꯂꯨꯅꯦ ꯑꯩ ꯑꯃꯨꯛꯇ ꯌꯦꯡꯖꯒꯦ ꯑꯗꯨꯗꯤ ꯑꯃꯨꯛ ꯈ꯭ꯋꯥꯏꯗꯒꯤ ꯄꯤꯛꯄ ꯈ꯭ꯋꯥꯏꯗꯒꯤ ꯄꯤꯛꯇ꯭ꯔꯨ ꯄꯤꯛꯄ ꯁꯛꯇꯤ ꯑꯗꯨ ꯑꯃꯨꯛ ꯎꯠꯂꯒꯦ ꯍꯦ ꯍꯤꯡꯆꯥꯕꯤ ꯅꯍꯥꯛ ꯑꯃꯨꯛ ꯍꯜꯂꯛꯂꯒꯅꯨꯀꯣ ꯅꯪꯒꯤ ꯃꯔꯨ ꯑꯁꯤꯅ ꯑꯄꯤꯛꯄ ꯄꯥꯝꯕꯤ ꯑꯣꯏꯅ ꯍꯧꯔꯣꯀꯣ